ꯃꯌꯥꯝ ꯊꯔꯣꯏ ꯊꯣꯡꯕꯒꯤ ꯃꯆꯜꯅꯦ. ꯁꯤꯗ ꯂꯩꯔꯦ ꯊꯔꯣꯏ ꯑꯐꯨꯠꯄ, ꯑꯂꯨ ꯇꯨ ꯀꯩꯅꯣꯅꯤ ꯀꯔꯤ ꯃꯩꯊꯨꯞꯄꯤꯅꯤꯁꯦ ꯃꯌꯥꯝ ꯊꯔꯣꯏ ꯊꯣꯡꯕꯗ ꯊꯥꯛꯄ ꯌꯥꯝ ꯍꯥꯎꯕꯅꯦ. ꯁꯤꯗ ꯂꯩꯔꯦ ꯇꯨ ꯆꯦꯅꯝꯒ ꯇꯦꯖꯄꯇꯥ ꯇꯣꯉꯥ ꯑꯋꯥ ꯐꯗꯤꯒꯣꯝ ꯂꯣꯏ ꯂꯩꯔꯦꯀꯣ. ꯁꯤ ꯀꯩꯅꯣ ꯃꯆꯨ ꯃꯔꯥꯡ ꯊꯥꯛꯀꯦ. ꯃꯣꯔꯣꯛꯁꯦ ꯌꯥꯝ ꯊꯧꯋꯦ, ꯆꯥꯕ ꯉꯝꯃꯣꯏ ꯑꯉꯥꯡ. ꯖꯤꯔꯥ ꯊꯥꯛꯑꯦ. ꯊꯣꯡꯕꯗꯣ ꯃꯇꯦꯛ ꯈꯛꯇꯪ ꯎꯖꯔꯛꯀꯦ, ꯌꯥꯝ ꯁꯥꯡꯉꯨ ꯂꯣꯏ ꯃꯌꯥꯝ ꯈꯥꯡ ꯁꯥꯔꯦꯀꯣ. ꯊꯔꯣꯏ ꯃꯈꯜ sumaya ngahang ngꯧꯕꯁꯤ ꯃꯌꯥꯝ. ꯃꯌꯥꯝ ꯁꯣꯛ ꯇꯧꯁꯜꯂꯒꯦ. ꯆꯤꯎ ꯂꯥꯎꯔꯗꯤ ꯍꯥꯎꯒꯗꯕ, ꯆꯤꯎ ꯂꯥꯎꯗ꯭ꯔꯦ ꯃꯌꯥꯝ. ꯃꯆꯨ ꯐꯖꯔꯦꯀꯣ, ꯃꯆꯨ ꯌꯥꯝ ꯐꯖꯔꯦ. ꯃꯌꯥꯝ ꯂꯣꯏꯔꯦ ꯇꯨ, ꯊꯔꯣꯏ ꯊꯣꯡꯕ ꯂꯣꯏꯔꯦ. ꯃꯩꯊꯨꯞꯄꯤ ꯊꯔꯣꯏꯗ ꯇꯣꯡꯉ ꯂꯩꯍꯜꯂꯦ. ꯍꯥꯎꯕ꯭ꯔ ꯃꯌꯥꯝ? ꯂꯣꯏ ꯆꯥꯕꯗꯤ ꯎꯆꯔꯣꯏ, ꯈꯤꯇꯪꯒ ꯌꯦꯡꯉꯒ ꯁꯨꯝ ꯊꯝꯃꯒꯦ. Yang tu hauwe maya. Nasin thia ni pada hauwe maya. Tharoi amkha juppaga thammage mayam tu.